ꯆꯤꯡꯗ ꯆꯠꯊꯈꯤꯕ ꯑꯣꯄꯔꯦꯁꯟꯗ ꯌꯥꯝꯂꯕ ꯈꯨꯠꯂꯥꯏꯁꯤꯡ ꯐꯨꯒꯠꯄ ꯉꯝꯈ꯭ꯔꯦ꯫ ꯍꯧꯈꯤꯕ ꯅꯨꯃꯤꯠ ꯈꯔꯅꯤ ꯑꯁꯤꯗ ꯆꯨꯔꯆꯥꯟꯄꯨꯔ, ꯆꯥꯟꯗꯦꯜ ꯑꯃꯁꯨꯡ ꯇꯦꯡꯅꯧꯄꯥꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯀꯝꯕꯥꯏꯟ ꯐꯣꯔꯁ ꯆꯠꯊꯈꯤꯕ ꯑꯣꯄꯔꯦꯁꯟꯗ ꯌꯥꯝꯂꯕ ꯈꯨꯠꯂꯥꯏꯁꯤꯡ ꯐꯨꯒꯠꯄ ꯉꯝꯈ꯭ꯔꯦ꯫ ꯃꯅꯤꯄꯨꯔ ꯄꯨꯂꯤꯁꯅ ꯊꯥꯗꯣꯔꯛꯄ ꯆꯦꯔꯣꯜ ꯑꯃꯗ state police, Assam rifles, army ꯑꯃꯁꯨꯡ CAPFꯀꯤ ꯑꯄꯨꯟꯕ ꯀꯥꯡꯕꯨꯅ ꯆꯤꯡꯒꯤ ꯗꯤꯁꯇ꯭ꯔꯤꯛ ꯑꯍꯨꯝ ꯑꯁꯤꯗ ꯆꯠꯊꯈꯤꯕ ꯊꯤ ꯍꯨꯝꯕꯒꯤ ꯊꯕꯛꯇ ꯄꯨꯟꯅ ꯅꯣꯡꯃꯩ 87, ꯒ꯭ꯔꯦꯅꯦꯗ 22, ꯂꯦꯊꯣꯠ ꯕꯣꯝ ꯃꯉꯥ, ꯅꯣꯡꯃꯩ ꯃꯔꯨ 30, ꯔꯦꯗꯤꯑꯣ ꯁꯦꯠ 23, ꯔꯦꯗꯤꯑꯣ ꯁꯦꯠ ꯆꯥꯔꯖꯔ ꯑꯅꯤ ꯑꯃꯁꯨꯡ ꯕꯨꯂꯦꯠ ꯄ꯭ꯔꯨꯐ ꯖꯦꯀꯦꯠ ꯑꯅꯤ ꯐꯪꯕ ꯉꯝꯈ꯭ꯔꯦ꯫ ꯐꯒꯠꯂꯕ ꯅꯣꯡꯃꯩꯁꯤꯡ ꯑꯗꯨꯗ M16 rifle ꯑꯃ, MA1 rifle ꯑꯃ ꯑꯃꯁꯨꯡ ꯏꯟꯁꯥꯁ ꯔꯥꯏꯐꯜ ꯑꯃ, 9 FGC MK2 rifle ꯑꯃ, 303 ꯔꯥꯏꯐꯜ ꯑꯅꯤ, ꯀꯥꯔꯕꯥꯏꯟ ꯑꯃ, ꯁꯤꯡꯒꯜ ꯕꯦꯔꯦꯜ ꯔꯥꯏꯐꯜ 37, ꯗꯕꯜ ꯕꯦꯔꯦꯜ ꯔꯥꯏꯐꯜ ꯑꯃ, ꯄꯤꯁꯇꯣꯜ 11, ꯂꯦꯊꯣꯠ ꯑꯍꯨꯝ ꯑꯃꯁꯨꯡ ꯄꯣꯝꯄꯤ 28 ꯌꯥꯎꯔꯤ ꯍꯥꯏꯔꯤ꯫ ꯃꯅꯤꯄꯨꯔꯗ ꯏꯪ ꯇꯞꯄ ꯐꯤꯕꯝ ꯍꯟꯖꯤꯜꯂꯛꯅꯕ ꯃꯅꯤꯄꯨꯔ ꯄꯨꯂꯤꯁ, ꯑꯁꯥꯝ ꯔꯥꯏꯐꯜꯁ, ꯑꯥꯔꯃꯤ ꯑꯃꯗꯤ ꯑꯇꯩ ꯄꯦꯔꯥꯃꯤꯂꯤꯇꯔꯤ ꯐꯣꯔꯁꯁꯤꯡꯅ ꯂꯧꯈꯠꯂꯛꯄ ꯊꯕꯛꯇ ꯃꯤꯌꯥꯝꯅ ꯃꯇꯦꯡ ꯄꯤꯕꯤꯌꯨ ꯍꯥꯏꯅꯁꯨ ꯃꯅꯤꯄꯨꯔ ꯄꯨꯂꯤꯁꯀꯤ ꯃꯥꯏꯀꯩꯗꯒꯤ ꯑꯄꯤꯜ ꯇꯧꯔꯛꯂꯤ꯫ ꯅꯦꯁꯅꯦꯜ ꯍꯥꯏꯋꯦꯗ ꯃꯤꯇꯩꯁꯤꯡ ꯆꯠꯄ ꯌꯥꯍꯜꯂꯨ, ꯐ꯭ꯂꯥꯏꯠꯀꯤ ꯃꯃꯜ ꯍꯟꯊꯧ ꯍꯥꯏꯗꯨꯅ ꯈꯣꯡꯖꯪ ꯆꯪꯁꯤꯟꯈ꯭ꯔꯦ꯫ ꯅꯦꯁꯅꯦꯜ ꯍꯥꯏꯋꯦ ꯍꯥꯡꯗꯨꯅ ꯃꯤꯇꯩꯁꯤꯡ ꯑꯀꯤꯕ ꯂꯩꯇꯅ ꯆꯠꯄ ꯌꯥꯍꯟꯒꯗꯕꯅꯤ꯫ ꯅꯦꯁꯅꯦꯜ ꯍꯥꯏꯋꯦꯗ ꯐ꯭ꯔꯤ ꯃꯨꯚꯃꯦꯟꯠ ꯂꯩꯇ꯭ꯔꯤꯕ ꯐꯥꯎꯕ ꯐ꯭ꯂꯥꯏꯠꯀꯤ ꯃꯃꯜ ꯍꯟꯊꯍꯟꯒꯗꯕꯅꯤ ꯍꯥꯏꯕ ꯗꯤꯃꯥꯟ ꯇꯧꯗꯨꯅ ꯀꯪꯂꯩꯄꯥꯛ ꯀꯟꯕ ꯂꯨꯞ KKLꯅ ꯁꯤꯟꯗꯨꯅ ꯆꯤꯡꯃꯩꯔꯣꯡ ꯑꯃꯁꯨꯡ ꯃꯟꯇ꯭ꯔꯤꯄꯨꯈ꯭ꯔꯤꯗ ꯋꯥꯀꯠ ꯃꯤꯐꯝ ꯐꯝꯗꯨꯅ ꯈꯣꯡꯖꯪ ꯆꯪꯁꯤꯟꯈ꯭ꯔꯦ꯫ ꯈ꯭ꯋꯥꯏꯔꯝꯕꯟ ꯏꯃꯥ ꯀꯩꯊꯦꯜꯒꯤ ꯂꯩꯔꯤꯕ ꯂꯨꯞꯁꯤꯡ ꯄꯨꯟꯅ ꯁꯔꯨꯛ ꯌꯥꯗꯨꯅ ꯄꯥꯡꯊꯣꯛꯈꯤꯕ ꯆꯤꯡꯃꯩꯔꯣꯡꯒꯤ ꯋꯥꯀꯠ ꯃꯤꯐꯝ ꯑꯗꯨꯗ ꯁꯔꯨꯛ ꯌꯥꯈꯤꯕꯤ ꯈ꯭ꯋꯥꯏꯔꯝꯕꯟ ꯅꯨꯄꯤ ꯀꯩꯊꯦꯜ ꯁꯦꯟꯐꯝ ꯑꯃꯗꯤ ꯁꯛꯇꯝ ꯀꯟꯕ ꯂꯨꯞꯀꯤ ꯁꯦꯀ꯭ꯔꯦꯇꯔꯤ ꯊꯤꯉꯨꯖꯝ ꯔꯥꯅꯤꯅ ꯀꯨꯝꯖꯥ ꯏꯪ 2023 ꯃꯦ 3ꯗꯒꯤ ꯃꯅꯤꯄꯨꯔꯒꯤ ꯏꯔꯥꯡ ꯑꯁꯤ ꯍꯧꯔꯛꯄꯗꯒꯤ ꯅꯦꯁꯅꯦꯜ ꯍꯥꯏꯋꯦꯗ ꯑꯇꯝꯅꯅ ꯃꯤꯇꯩ ꯆꯠꯄ ꯊꯤꯡꯗꯨꯅ ꯂꯥꯛꯂꯤ꯫ ꯑꯗꯨꯕꯨ ꯂꯝꯕꯤ ꯑꯁꯤꯗ ꯑꯇꯩ ꯀꯝꯃꯨꯅꯤꯇꯤꯗꯤ ꯑꯗꯨꯃꯛ ꯆꯠꯂꯤ꯫ ꯅꯦꯁꯅꯦꯜ ꯍꯥꯏꯋꯦ ꯑꯁꯤ ꯐꯥꯎꯗꯨꯅ ꯂꯂꯣꯟ ꯏꯇꯤꯛ ꯇꯧꯖꯔꯝꯕ ꯃꯤꯑꯣꯏ ꯀꯌꯥꯁꯨ ꯆꯠꯄ ꯌꯥꯈꯤꯗꯕꯅ ꯑꯋꯥꯕ ꯀꯌꯥ ꯃꯥꯌꯣꯛꯅꯗꯨꯅ ꯂꯩꯔꯤ꯫ ꯑꯁꯤꯒꯨꯝꯕ ꯐꯤꯕꯝ ꯑꯁꯤꯅ ꯀꯝꯃꯨꯅꯤꯇꯤ ꯑꯁꯤꯒꯤ ꯃꯍꯩꯔꯣꯏꯁꯤꯡ ꯃꯄꯥꯟꯗ ꯆꯠꯄ ꯑꯃꯗꯤ ꯍꯜꯂꯛꯄ, ꯂꯣꯏꯅꯅ ꯑꯅꯥ ꯂꯥꯌꯦꯡꯕꯅꯆꯤꯡꯕ ꯆꯠꯄ ꯈꯨꯗꯤꯡꯃꯛ ꯐ꯭ꯂꯥꯏꯠꯇ ꯇꯉꯥꯏ ꯐꯗꯅ ꯆꯠꯂꯤ꯫ ꯐ꯭ꯂꯥꯏꯠꯇ ꯆꯠꯄ ꯍꯥꯏꯕꯁꯤꯗ ꯁꯦꯜ ꯌꯥꯝꯅ ꯆꯪꯕꯅ ꯂꯩꯇ ꯂꯥꯏꯔꯒꯤ ꯏꯃꯨꯡ ꯃꯅꯨꯡꯒꯤ ꯃꯆꯥꯁꯤꯡ ꯑꯃꯗꯤ ꯑꯅꯥ ꯑꯌꯦꯛ ꯌꯥꯎꯔꯛꯄꯗ ꯑꯁꯨꯛꯀꯤ ꯃꯇꯤꯛ ꯁꯦꯜ ꯊꯨꯝꯒꯤ ꯋꯥꯈꯜꯒꯤ ꯑꯋꯥꯕ ꯄꯤꯗꯨꯅ ꯂꯥꯛꯂꯤ꯫ ꯃꯔꯝ ꯑꯁꯤꯅ ꯍꯤꯔꯝ ꯑꯁꯤꯗ ꯁ꯭ꯇꯦꯠ ꯂꯩꯉꯥꯛ ꯑꯃꯗꯤ ꯁꯦꯟꯇꯔ ꯂꯩꯉꯥꯛꯅ ꯑꯀꯟꯕ ꯃꯤꯠꯌꯦꯡ ꯆꯪꯕꯤꯗꯨꯅ ꯍꯥꯏꯋꯦꯗ ꯐ꯭ꯔꯤ ꯃꯨꯚꯃꯦꯟꯠ ꯂꯩꯇ꯭ꯔꯤꯕ ꯐꯥꯎꯕ ꯐ꯭ꯂꯥꯏꯠꯀꯤ ꯃꯃꯜ ꯍꯟꯊꯕꯤꯌꯨ ꯍꯥꯏꯅ ꯇꯛꯁꯤꯟꯈꯤ꯫ ꯋꯥꯀꯠ ꯃꯤꯐꯝ ꯑꯗꯨꯗ "Justice delay is justice deny ꯇꯥꯍꯟꯒꯅꯨ, We trust the judiciary, ꯅꯨꯃꯤꯠ 880 ꯃꯤꯇꯩꯕꯨ ꯈꯨꯠꯁꯦꯝꯒꯤ ꯁꯔꯪꯗ ꯊꯝꯕ ꯌꯥꯅꯤꯡꯗꯦ, ꯊꯥ 29 ꯃꯤꯇꯩꯕꯨ ꯃꯤꯇꯣꯞꯀꯨꯝ ꯏꯟꯊꯣꯛꯇꯨꯅ ꯊꯝꯕ ꯌꯥꯅꯤꯡꯗꯦ" ꯍꯥꯏꯅ ꯏꯕ ꯄ꯭ꯂꯦꯀꯥꯔꯗꯁꯤꯡ ꯁꯤꯖꯤꯟꯅꯈꯤ꯫ ꯃꯟꯇ꯭ꯔꯤꯄꯨꯈ꯭ꯔꯤꯒꯤ ꯍꯥꯏ ꯀꯣꯔꯠ ꯀꯝꯄ꯭ꯂꯦꯛꯁ ꯃꯃꯥꯡꯗ ꯆꯞ ꯃꯥꯟꯅꯕ ꯋꯥꯀꯠ ꯃꯤꯐꯝꯒꯤ ꯈꯣꯡꯖꯪ ꯆꯪꯁꯤꯟꯈꯤ꯫ ꯏꯁꯤꯡ ꯏꯆꯥꯎꯒꯤ ꯇꯪ ꯇꯥꯕ ꯐꯤꯕꯝ ꯑꯃ ꯂꯥꯛꯇ꯭ꯔꯤꯕ ꯐꯥꯎꯕ ꯁ꯭ꯀꯨꯜ ꯍꯥꯡꯗꯣꯛꯄꯒꯤ ꯈꯣꯡꯐꯝ ꯍꯟꯗꯣꯛꯄꯤꯌꯨ꯫ ꯁꯨ ꯍꯧꯖꯤꯛ ꯃꯐꯝ ꯈꯔꯗ ꯏꯆꯥꯎꯅ ꯃꯔꯝ ꯑꯣꯏꯔꯒ ꯁ꯭ꯀꯨꯜ, ꯀꯣꯂꯦꯖ ꯑꯃꯗꯤ ꯃꯍꯩꯔꯣꯏ ꯀꯌꯥꯒꯤ ꯌꯨꯝ ꯏꯁꯤꯡ ꯊꯨꯝꯖꯤꯟꯗꯨꯅ ꯂꯩꯔꯤꯉꯩ ꯆꯩꯔꯛꯇ ꯃꯔꯤ ꯂꯩꯅꯕ ꯑꯣꯊꯣꯔꯤꯇꯤꯅ ꯁ꯭ꯀꯨꯜ ꯍꯥꯡꯗꯣꯛꯇꯨꯅ ꯀ꯭ꯂꯥꯁ ꯍꯧꯅꯕ ꯅꯣꯇꯤꯁ ꯊꯣꯛꯂꯛꯂꯤꯕꯁꯤ ꯁꯨꯛꯀꯤ ꯃꯥꯏꯀꯩꯗꯒꯤ ꯄꯦꯟꯗꯕ ꯐꯣꯡꯗꯣꯔꯛꯄꯒ ꯂꯣꯏꯅꯅ ꯃꯔꯤ ꯂꯩꯅꯕ ꯑꯣꯊꯣꯔꯤꯇꯤꯁꯤꯡꯅ ꯃꯍꯩꯔꯣꯏ ꯑꯃꯗꯤ ꯃꯍꯩꯔꯣꯏꯁꯪꯁꯤꯡꯗ ꯆꯞ ꯃꯥꯟꯅꯕ ꯃꯤꯠꯌꯦꯡ ꯌꯦꯡꯗꯨꯅ ꯏꯆꯥꯎꯒꯤ ꯇꯪ ꯇꯥꯕ ꯐꯤꯕꯝ ꯑꯃ ꯂꯥꯛꯇ꯭ꯔꯤꯕ ꯐꯥꯎꯕ ꯈꯣꯡꯐꯝ ꯍꯟꯗꯣꯛꯄꯤꯒꯅꯨ ꯍꯥꯏꯅ ꯁ꯭ꯇꯨꯗꯦꯟꯠ ꯌꯨꯅꯤꯌꯟ ꯑꯣꯐ ꯀꯪꯂꯩꯄꯥꯛ ꯁꯨꯛꯅ ꯐꯣꯡꯗꯣꯔꯛꯂꯤ꯫ ꯁꯨꯛꯀꯤ 14ꯔꯛꯁꯨꯕ ꯃꯄꯣꯛ ꯀꯨꯝꯑꯣꯟꯒ ꯃꯔꯤ ꯂꯩꯅꯅ ꯂꯩꯕꯥꯛ ꯃꯤꯌꯥꯝꯗ ꯌꯦꯠꯄ ꯄꯥꯎꯖꯦꯜ ꯄꯤꯔꯗꯨꯅ ꯁꯨꯛꯀꯤ ꯄ꯭ꯔꯁꯤꯗꯦꯟꯠ ꯅꯤꯡꯊꯧꯖꯝ ꯙꯅꯀꯨꯃꯥꯔꯅ ꯊꯥꯗꯣꯔꯛꯄ ꯆꯦꯔꯣꯜ ꯑꯃꯅ ꯍꯥꯏ, ꯂꯨꯞ ꯑꯁꯤꯒꯤ 14ꯔꯛꯁꯨꯕ ꯃꯄꯣꯛ ꯀꯨꯝꯑꯣꯟ ꯂꯥꯛꯄꯗ ꯂꯝꯗꯝ ꯑꯁꯤꯗ ꯍꯤꯡꯃꯤꯟꯅꯔꯤꯕ ꯌꯦꯜꯍꯧ ꯐꯨꯔꯨꯞ ꯈꯨꯗꯤꯡꯃꯛꯀꯤ ꯃꯐꯝꯗ ꯌꯦꯠꯄ ꯄꯥꯎꯖꯦꯜ ꯄꯤꯕꯒ ꯂꯣꯏꯅꯅ ꯇꯪꯗꯨ ꯂꯩꯇꯥꯕ, ꯏꯪ ꯇꯞꯄ, ꯃꯔꯥ ꯆꯦꯠꯄ ꯈꯨꯟꯅꯥꯏ ꯑꯃꯒꯤꯗꯃꯛ ꯄꯨꯟꯅ ꯏꯆꯤꯜ ꯏꯅꯥꯎ ꯑꯣꯏꯕꯒꯤ ꯌꯨꯝꯐꯝ ꯊꯣꯟꯃꯤꯟꯅꯔꯁꯤ꯫ ꯃꯄꯣꯛ ꯀꯨꯝꯑꯣꯟꯒ ꯃꯔꯤ ꯂꯩꯅꯅ ꯁꯨꯛꯅ ꯂꯤꯁꯥꯡ ꯁꯤꯠꯅ ꯆꯠꯊꯔꯛꯄ ꯃꯇꯦꯡ ꯄꯥꯡꯕꯒꯤ ꯊꯧꯔꯝ ꯃꯅꯨꯡ children's home, old age home ꯑꯃꯗꯤ ꯏꯆꯥꯎꯅ ꯃꯔꯝ ꯑꯣꯏꯔꯒ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯏꯔꯩꯆꯥꯁꯤꯡꯅ ꯑꯉꯝꯕ ꯃꯇꯦꯡ ꯄꯥꯡꯈꯤ꯫ ꯂꯝꯗꯝ ꯑꯁꯤꯗ ꯂꯩꯔꯤꯕ ꯇꯣꯉꯥꯟ ꯇꯣꯉꯥꯟꯕ ꯂꯨꯞꯁꯤꯡ ꯑꯃꯗꯤ ꯁꯦꯟꯖꯥꯎ ꯄꯥꯏꯕꯁꯤꯡꯅꯁꯨ ꯑꯁꯤꯒꯨꯝꯕ ꯃꯄꯣꯛ ꯀꯨꯝꯑꯣꯟꯅꯆꯤꯡꯕ ꯑꯆꯧꯕ ꯊꯧꯔꯝꯅ ꯂꯥꯛꯄꯗ ꯑꯔꯦꯝꯕꯗ ꯁꯦꯜ ꯀꯥ ꯍꯦꯟꯅ ꯆꯪꯍꯟꯗꯅ ꯏꯊꯛ ꯏꯔꯥꯡꯗ ꯃꯥꯏ ꯑꯣꯟꯁꯤꯟꯕꯒꯤ ꯃꯍꯨꯠꯇ ꯍꯤꯡꯃꯤꯟꯅꯔꯤꯕ ꯑꯩꯈꯣꯏꯒꯤ ꯃꯔꯛꯇ ꯁꯣꯠꯊꯅ ꯂꯩꯔꯤꯕ ꯀꯅꯥ ꯂꯩꯖꯗ꯭ꯔꯕ ꯏꯔꯩꯆꯥꯁꯤꯡꯗ ꯑꯉꯝꯕ ꯃꯇꯦꯡ ꯄꯥꯡꯃꯤꯟꯅꯁꯤ꯫ ꯑꯩꯈꯣꯏ ꯃꯁꯦꯜ ꯃꯇꯦꯡ ꯄꯥꯡꯅꯗꯨꯅ ꯏꯆꯤꯜ ꯏꯅꯥꯎ ꯑꯣꯏꯕꯒꯤ ꯃꯔꯤ ꯍꯦꯟꯅ ꯆꯦꯠꯁꯤꯟꯅꯕꯒꯤ ꯅꯨꯡꯁꯤꯕ ꯃꯍꯥꯎ ꯑꯗꯨ ꯂꯧꯃꯤꯟꯅꯁꯤ ꯍꯥꯏꯅ ꯃꯈꯥ ꯇꯥꯔꯛꯂꯤ꯫ ILPꯒꯤ ꯒꯦꯖꯦꯠꯅ ꯃꯅꯤꯄꯨꯔꯒꯤ ꯑꯁꯦꯡꯕ ꯌꯦꯜꯍꯧꯃꯤꯁꯤꯡ ꯃꯨꯊꯠꯀꯗꯧꯔꯦ, ꯐꯦꯗꯔꯦꯁꯟ ꯑꯣꯐ ꯍꯥꯎꯃꯤ꯫ ꯍꯧꯈꯤꯕ ꯀꯨꯝꯖꯥ ꯏꯪ 2022ꯒꯤ ꯁꯦꯞꯇꯦꯝꯕꯔ 23ꯗ ꯂꯩꯉꯥꯛꯅ ꯊꯣꯛꯈꯤꯕ ILP ꯒꯦꯖꯦꯠꯇ 1961ꯒꯤ ꯃꯃꯥꯡꯗꯒꯤ ꯂꯩꯔꯛꯄ ꯃꯤꯑꯣꯏꯁꯤꯡꯕꯨ ꯌꯦꯜꯍꯧꯃꯤꯅꯤ ꯍꯥꯏꯅ ꯄꯜꯂꯤꯕ ꯑꯁꯤꯅ ꯑꯁꯦꯡꯕ ꯌꯦꯜꯍꯧꯃꯤꯁꯤꯡ ꯃꯨꯊꯠꯀꯗꯧꯔꯤ꯫ ꯑꯁꯤꯒꯨꯝꯕ ꯌꯦꯜꯍꯧꯃꯤ ꯃꯨꯊꯠꯄ ꯌꯥꯕ ILP gadget ꯑꯁꯤ ꯀꯛꯊꯠꯇꯨꯅ ꯆꯠꯅꯍꯜꯂꯣꯏꯗꯕꯅꯤ ꯍꯥꯏꯅ ꯐꯦꯗꯔꯦꯁꯟ ꯑꯣꯐ ꯍꯥꯎꯃꯤꯒꯤ ꯄ꯭ꯔꯁꯤꯗꯦꯟꯠ ꯁꯄꯝꯖꯥꯠ ꯖꯥꯗꯨꯃꯅꯤꯅ ꯐꯣꯡꯗꯣꯛꯈ꯭ꯔꯦ꯫ ꯉꯁꯤ ꯀꯕꯣ ꯂꯩꯀꯥꯏ ꯗꯨꯏꯂꯥꯂꯦꯟꯗ ꯂꯩꯕ ꯂꯨꯞ ꯑꯁꯤꯒꯤ ꯃꯌꯥꯏ ꯂꯣꯏꯁꯪꯗ ꯄꯥꯡꯊꯣꯛꯄ ꯄꯥꯎꯒꯤ ꯃꯤꯐꯝ ꯑꯃꯗ ꯁꯄꯝꯖꯥꯠ ꯖꯥꯗꯨꯃꯅꯤꯅ ꯍꯥꯏ, ꯂꯝꯗꯝ ꯑꯃꯒꯤ ꯌꯦꯜꯍꯧꯃꯤ ꯍꯥꯏꯕꯁꯤ ꯆꯍꯤꯅ ꯂꯦꯞꯄ ꯌꯥꯕ ꯅꯠꯇꯦ ꯑꯃꯗꯤ ꯃꯤꯅꯨꯡꯁꯤ ꯅꯠꯇ꯭ꯔꯒꯅ ꯁꯦꯜꯅ ꯂꯩꯕ ꯌꯥꯕꯁꯨ ꯅꯠꯇꯦ꯫ ꯑꯗꯨꯕꯨ ꯂꯩꯉꯥꯛꯅ ꯀꯔꯝꯕ ꯑꯔꯣꯟꯕ ꯑꯦꯖꯦꯟꯗꯥ ꯂꯩꯕꯅ ILP ꯒꯦꯖꯦꯠꯇ 1961ꯒꯤ ꯃꯃꯥꯡ ꯂꯩꯔꯕꯁꯤꯡꯕꯨ ꯏꯟꯗꯤꯖꯤꯅꯁꯅꯤ ꯍꯥꯏꯔꯤꯕꯅꯣ ꯍꯥꯏꯕꯁꯤ ꯑꯆꯧꯕ ꯋꯥꯍꯪꯅꯤ꯫ ꯂꯣꯏꯅꯅ Bengal Eastern Frontier Regulation 1873ꯒꯤ ꯃꯈꯥꯗ ILP ꯆꯠꯅꯕ ꯑꯣꯏꯔꯕꯁꯨ, Bengal Eastern Frontier Regulation 1873ꯗ indigenous ꯍꯥꯏꯕ ꯋꯥꯍꯩ ꯑꯃꯠꯇ ꯌꯥꯎꯕ ꯂꯩꯇꯦ꯫ ꯃꯁꯤꯒꯤ ꯃꯊꯛꯇ ꯅꯦꯇꯤꯚ ꯄꯤꯄꯜꯁꯤꯡꯕꯨ ꯀꯟꯖꯅꯕ ꯆꯠꯅꯕ ꯍꯧꯈꯤꯕꯅꯤ꯫ ꯃꯍꯥꯛꯅ ꯍꯥꯏ, ILP ꯁꯤꯁꯇꯦꯝꯅ ꯕꯦꯁ ꯏꯌꯔ ꯂꯦꯞꯄꯒꯤ ꯄꯋꯥꯔ ꯄꯤꯗꯦ, ꯃꯔꯝꯗꯤ ꯌꯦꯜꯍꯧꯃꯤ ꯍꯥꯏꯕꯁꯤ ꯆꯍꯤꯅ ꯂꯦꯞꯄ ꯌꯥꯕ ꯅꯠꯇꯦ꯫ ꯃꯤꯁꯤꯡ ꯌꯥꯝꯖꯗꯕ ꯂꯝꯗꯝꯁꯤꯒꯤ ꯌꯦꯜꯍꯧꯃꯤꯁꯤꯡꯕꯨ ꯀꯟꯖꯅꯕ ꯆꯍꯤ ꯀꯌꯥ ꯆꯪꯅ ꯃꯤꯁꯤ ꯃꯤꯅꯥ, ꯃꯤꯐꯥ ꯃꯤꯄꯨꯟ ꯑꯋꯥ ꯀꯌꯥ ꯊꯦꯡꯅꯗꯨꯅ ILP system ꯆꯠꯅꯍꯟꯅꯕ ꯍꯣꯠꯅꯔꯛꯄꯒꯤ ꯃꯍꯩ ꯑꯣꯏꯅ ꯀꯨꯝꯖꯥ ꯏꯪ 2019 ILP ꯐꯪꯈꯤꯕꯅꯤ꯫ ꯑꯗꯨꯕꯨ ꯍꯦꯟꯅ ꯂꯥꯏꯕꯛ ꯊꯤꯕꯗꯤ ILP ꯒꯦꯖꯦꯠꯅ ꯀꯨꯀꯤꯁꯤꯡꯕꯨꯁꯨ ꯏꯟꯗꯤꯖꯤꯅꯁ ꯄꯤꯄꯜꯅꯤ ꯍꯥꯏꯅ ꯁꯛ ꯈꯪꯂꯨꯕꯗꯒꯤ ꯌꯨꯅꯥꯏꯇꯦꯗ ꯅꯦꯁꯟ ꯌꯧꯅ ꯏꯟꯗꯤꯖꯤꯅꯁꯀꯤ ꯔꯥꯏꯠ ꯇꯥꯜꯂꯛꯄꯅꯤ꯫ ꯑꯃꯗꯤ ꯉꯁꯤꯁꯨ ꯀꯨꯀꯤꯁꯤꯡꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕꯁꯤꯗꯁꯨ ꯒꯦꯖꯦꯠ ꯑꯁꯤꯅ ꯃꯇꯦꯡ ꯄꯥꯡꯂꯤ꯫ ꯂꯩꯉꯥꯛ ꯄꯥꯏꯔꯝꯕꯁꯤꯡꯅ ꯁꯣꯏꯔꯨꯕꯗꯒꯤ ꯃꯅꯤꯄꯨꯔ ꯃꯤꯌꯥꯝꯅ ꯉꯁꯤ ꯋꯥꯔꯤꯕꯅꯤ꯫ ꯃꯔꯝ ꯑꯗꯨꯅ ꯒꯦꯖꯦꯠ ꯑꯁꯤ ꯀꯛꯅꯕ ꯍꯣꯠꯅꯕꯗꯁꯨ ꯂꯩꯉꯥꯛ ꯄꯥꯏꯔꯝꯕꯁꯤꯡꯅ ꯊꯧꯗꯥꯡ ꯂꯧꯐꯝ ꯊꯣꯛꯏ꯫ ILP system ꯆꯠꯅꯍꯟꯕ ꯍꯥꯏꯕꯁꯤ ꯇꯉꯥꯏ ꯐꯗꯕ ꯑꯃ ꯑꯣꯏꯔꯕꯁꯨ, ꯌꯦꯜꯍꯧꯃꯤ ꯃꯨꯊꯠꯀꯗꯕ ꯑꯣꯏꯔꯕꯗꯤ ꯆꯠꯅꯍꯟꯗꯕꯅ ꯐꯕꯁꯨ ꯂꯩ꯫ ꯏꯪ 2023ꯗꯒꯤ ꯍꯧꯗꯨꯅ ꯂꯨꯞ ꯑꯁꯤꯅꯁꯨ ꯑꯔꯥꯟꯕ ꯒꯦꯖꯦꯠꯅꯤ ꯍꯥꯏꯗꯨꯅ ꯃꯅꯤꯄꯨꯔ ꯍꯥꯏ ꯀꯣꯔꯠꯇ PIL ꯊꯥꯗꯨꯅ ꯀꯦꯁ ꯊꯦꯡꯅꯗꯨꯅ ꯂꯥꯛꯂꯤ꯫ ꯑꯗꯨꯕꯨ ꯂꯩꯉꯥꯛꯀꯤ ꯑꯦꯗꯚꯣꯀꯦꯠ ꯈꯔꯅ ꯃꯁꯤꯒꯤ ꯃꯥꯌꯣꯛꯇ ꯂꯦꯞꯇꯨꯅ ꯂꯩꯔꯤꯕꯁꯤ ꯃꯅꯤꯄꯨꯔ ꯃꯤꯌꯥꯝꯒꯤ ꯃꯥꯌꯣꯛꯇꯅꯤ ꯍꯥꯏꯕꯁꯤ ꯈꯪꯐꯝ ꯊꯣꯛꯏ ꯍꯥꯏꯈꯤ꯫ ꯑꯃꯔꯣꯝꯗ ꯏꯟꯗꯤꯖꯤꯅꯁ ꯍꯥꯏꯕꯁꯤ ꯃꯤꯑꯣꯏ ꯑꯃꯅ ꯂꯝ ꯑꯃꯗ ꯆꯍꯤ 100, 200, 1000 ꯂꯩꯔꯒ ꯑꯣꯟꯕ ꯌꯥꯕ ꯅꯠꯇꯦ꯫ ꯀꯂꯝꯕꯁꯅ ꯏꯪ 1942ꯗ ꯑꯃꯦꯔꯤꯀꯥꯗ ꯈꯣꯡꯗꯥꯈꯤ꯫ ꯆꯍꯤ 533 ꯂꯩꯔꯕ ꯌꯨꯔꯣꯄꯤꯌꯟꯁꯤꯡ ꯑꯗꯨ ꯉꯁꯤ ꯑꯃꯦꯔꯤꯀꯥꯒꯤ ꯏꯟꯗꯤꯖꯤꯅꯁ ꯑꯣꯏꯕ ꯌꯥꯔꯕ꯭ꯔꯥ? ꯆꯍꯤ ꯀꯌꯥ ꯕꯪꯒ꯭ꯂꯥꯗꯦꯁ, ꯑꯁꯥꯝ, ꯃ꯭ꯌꯥꯟꯃꯥꯔꯗ ꯂꯩꯔꯤꯕ ꯃꯤꯇꯩꯁꯤꯡ ꯂꯝꯗꯝꯗꯨꯒꯤ ꯏꯟꯗꯤꯖꯤꯅꯁꯅꯤ ꯍꯥꯏꯕ ꯌꯥꯒꯗ꯭ꯔꯥ? ꯀꯔꯝꯕ, ꯀꯔꯤ ꯏꯟꯇꯔꯦꯁꯇꯒꯤ 1961ꯒꯤ ꯃꯃꯥꯡꯗ ꯂꯩꯔꯤꯕꯁꯤꯡꯕꯨ ꯏꯟꯗꯤꯖꯤꯅꯁꯅꯤ ꯍꯥꯏꯔꯤꯕꯅꯣ ꯍꯥꯏꯕ ꯋꯥꯐꯝ ꯊꯝꯈꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯑꯃꯔꯣꯝꯗ ꯔꯤꯝꯁꯇ ꯑꯉꯥꯡ ꯎꯅꯕꯗ ꯃꯃꯥ ꯂꯩꯈꯤꯗ꯭ꯔꯦ, ꯃꯤꯌꯥꯝꯅ ꯈꯣꯡꯖꯪ ꯆꯪꯁꯤꯟꯈ꯭ꯔꯦ꯫ ꯉꯔꯥꯡ ꯔꯤꯝꯁ ꯍꯣꯁꯄꯤꯇꯥꯜ ꯑꯉꯥꯡ ꯎꯅꯕꯗ ꯃꯃꯥ ꯂꯩꯈꯤꯗ꯭ꯔꯦ, ꯃꯆꯥꯅ ꯑꯔꯨꯕ ꯐꯤꯕꯝꯗ ꯂꯩꯈꯠꯅꯈ꯭ꯔꯦ꯫ ꯃꯤꯁꯤ ꯑꯗꯨ ꯃꯊꯧ ꯇꯧꯔꯤꯕ ꯗꯣꯛꯇꯔꯅ ꯆꯦꯛꯁꯤꯟꯗꯕꯗꯒꯤ ꯊꯣꯛꯄꯅꯤ ꯍꯥꯏꯗꯨꯅ ꯃꯤꯌꯥꯝꯅ ꯈꯣꯡꯖꯪ ꯆꯪꯁꯤꯟꯈ꯭ꯔꯦ꯫ ꯑꯆꯨꯝꯕ ꯋꯥꯌꯦꯜ ꯐꯪꯗ꯭ꯔꯤꯕ ꯐꯥꯎꯕ ꯍꯛꯆꯥꯡ ꯂꯧꯔꯣꯏ ꯍꯥꯏꯔꯤ꯫ ꯂꯩꯈꯤꯗ꯭ꯔꯕꯤ ꯅꯨꯄꯤ ꯑꯗꯨꯒꯤ ꯃꯃꯤꯡ ꯋꯥꯡꯈꯩ ꯌꯨꯝꯔꯦꯝꯕꯝ ꯂꯩꯀꯥꯏꯗꯒꯤ ꯒꯣꯇꯤꯃꯌꯨꯝ ꯑꯣꯡꯕꯤ ꯔꯥꯅꯤꯕꯂꯥ, ꯆꯍꯤ 39, ꯃꯄꯨꯔꯣꯏꯕ ꯒꯣꯇꯤꯃꯌꯨꯝ ꯒꯣꯕꯤꯟ ꯆꯟꯗ꯭ꯔ ꯀꯧꯏ꯫ ꯃꯍꯥꯛꯀꯤ ꯃꯄꯨꯔꯣꯏꯕꯅ ꯐꯣꯡꯗꯣꯔꯛꯄꯒꯤ ꯃꯇꯨꯡ ꯏꯟꯅ ꯊꯥ ꯑꯁꯤꯒꯤ 16ꯀꯤ ꯅꯨꯃꯤꯗꯥꯡ ꯃꯍꯥꯛꯀꯤ ꯅꯨꯄꯤ ꯔꯤꯝꯁ ꯄꯨꯈꯠꯂꯛꯇꯨꯅ ꯑꯉꯥꯡ ꯎꯅꯈꯤ꯫ ꯑꯉꯥꯡ ꯎꯅꯔꯕ ꯃꯇꯨꯡ ꯃꯍꯥꯛꯀꯤ ꯅꯨꯄꯤꯒꯤ ꯍꯛꯆꯥꯡ ꯁꯣꯛꯆꯤꯜꯂꯛꯄꯗꯒꯤ ꯃꯐꯝ ꯑꯗꯨꯒꯤ ꯗ꯭ꯌꯨꯇꯤ ꯇꯥꯕ ꯗꯣꯛꯇꯔꯁꯤꯡꯗ ꯄꯥꯎ ꯄꯤꯈꯤ ꯑꯃꯗꯤ ꯃꯁꯥ ꯍꯦꯟꯅ ꯁꯣꯛꯆꯤꯜꯂꯛꯄꯗꯒꯤ ꯍꯥꯟꯅ ꯇꯥꯟꯅꯗꯨꯅ ꯂꯥꯛꯈꯤꯕ ꯗꯣꯛꯇꯔꯗ ꯄꯥꯎ ꯄꯤꯈꯤ꯫ ꯑꯗꯨꯕꯨ ꯉꯔꯥꯡ ꯑꯌꯨꯛ ꯄꯨꯡ 4ꯔꯣꯝ ꯇꯥꯕꯗ ꯁꯤꯔꯦ ꯍꯥꯏꯅ ꯗꯣꯛꯇꯔꯅ ꯄꯥꯎ ꯄꯤꯔꯛꯈꯤ ꯍꯥꯏꯅ ꯄꯦꯟꯗꯕ ꯐꯣꯡꯗꯣꯛꯂꯗꯨꯅ ꯃꯍꯥꯛꯀꯤ ꯅꯨꯄꯤꯅ ꯂꯩꯈꯤꯗꯕ ꯑꯁꯤ ꯗꯣꯛꯇꯔꯅ ꯆꯦꯛꯁꯤꯟꯗꯕꯅ ꯃꯔꯝ ꯑꯣꯏꯔꯗꯨꯅ ꯂꯩꯈꯤꯗꯕꯅꯤ ꯍꯥꯏꯕ ꯋꯥꯐꯝ ꯊꯝꯂꯛꯂꯤ꯫ ꯇꯦꯟꯇꯛꯅ ꯑꯁꯨꯝꯅ ꯃꯌꯥꯝꯗ ꯊꯝꯖꯔꯝꯒꯦ꯫ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫